ꯔꯨꯜꯗ ꯌꯥꯎꯗ꯭ꯔꯕꯁꯨ ꯆꯍꯤ ꯑꯃꯗ ꯄꯥꯔꯂꯤꯌꯥꯃꯦꯟꯠ ꯁꯦꯁꯟ ꯑꯍꯨꯝꯂꯛ ꯐꯝꯂꯤꯕ ꯑꯁꯤꯒꯤ ꯅꯨꯡꯒꯤ ꯋꯥꯍꯟꯊꯣꯛ ꯃꯅꯤꯄꯨꯔ ꯂꯩꯉꯥꯛꯀꯤ ꯂꯣ ꯃꯤꯅꯤꯁꯇꯔꯅ ꯈꯪꯂꯝꯗꯕ ꯑꯁꯤ ꯌꯥꯝꯅ ꯏꯀꯥꯏꯅꯤꯡꯉꯥꯏꯅꯤ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯅꯨꯡꯅꯥꯡꯕ ꯐꯣꯡꯗꯣꯔꯛꯂꯤ꯫ ꯋꯥꯐꯝ ꯑꯁꯤ ꯆꯍꯤ ꯑꯃꯗ ꯃꯅꯤꯄꯨꯔ ꯁ꯭ꯇꯦꯠ ꯑꯦꯁꯦꯝꯕ꯭ꯂꯤꯒꯤ ꯁꯦꯁꯟ ꯑꯍꯨꯝꯂꯛ ꯐꯝꯒꯗꯕꯅꯤ, ꯐꯝꯂꯣꯏꯗꯕꯅꯤ ꯍꯥꯏꯕꯒꯤ ꯃꯇꯥꯡꯗ ꯔꯨꯂꯤꯡ ꯑꯃꯁꯨꯡ ꯑꯣꯄꯣꯖꯤꯁꯟ ꯑꯅꯤꯒꯤ ꯃꯔꯛꯇ ꯇꯧꯅꯔꯤꯕ ꯗꯤꯕꯦꯠ ꯑꯁꯤꯒ ꯃꯔꯤ ꯂꯩꯅꯅ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯀꯛꯋꯥꯗ ꯂꯩꯕ ꯑꯣꯀ꯭ꯔꯝ ꯖꯣꯏꯒꯤ ꯌꯨꯝꯗ ꯅꯥꯎꯔꯤꯌꯥ ꯄꯥꯈꯪꯂꯥꯛꯄ ACꯒꯤ ꯍꯥꯟꯅꯒꯤ MLA RK ꯑꯅꯟ ꯌꯥꯎꯅ ꯄꯥꯡꯊꯣꯛꯄ ꯄꯥꯎꯒꯤ ꯃꯤꯐꯝ ꯑꯗꯨꯗ ꯑꯣꯀ꯭ꯔꯝ ꯖꯣꯏꯅ ꯃꯍꯥꯛꯀꯤ ꯑꯣꯏꯕ ꯋꯥꯐꯝ ꯊꯝꯂꯗꯨꯅ ꯍꯥꯏ, ꯔꯨꯂꯤꯡ ꯑꯃꯁꯨꯡ ꯑꯣꯄꯣꯖꯤꯁꯟ ꯑꯅꯤꯒꯤ ꯃꯔꯛꯇ ꯆꯠꯊꯅꯔꯤꯕ ꯗꯤꯕꯦꯠ ꯑꯁꯤ ꯍꯧꯖꯤꯛꯇꯤ ꯄꯕ꯭ꯂꯤꯛ ꯗꯣꯃꯦꯟꯗ ꯂꯩꯔꯦ꯫ ꯃꯍꯥꯛꯁꯨ ꯃꯇꯝ ꯑꯃꯗ ꯂꯣ ꯃꯤꯅꯤꯁꯇꯔ ꯑꯣꯏꯔꯝꯕ ꯃꯔꯝꯅ ꯗꯤꯕꯦꯠ ꯑꯁꯤꯗ ꯃꯍꯥꯛꯀꯤ ꯑꯣꯏꯕ ꯋꯥꯐꯝ ꯈꯔ ꯇꯉꯥꯏ ꯐꯗꯅ ꯐꯣꯡꯗꯣꯛꯇꯕ ꯌꯥꯔꯛꯇ꯭ꯔꯦ꯫ ꯄꯥꯔꯂꯤꯌꯥꯃꯦꯟꯠꯀꯤ ꯔꯨꯜ ꯑꯣꯐ ꯄ꯭ꯔꯣꯁꯤꯗ꯭ꯌꯨꯔꯗ ꯆꯍꯤ ꯑꯃꯗ ꯄꯥꯔꯂꯤꯌꯥꯃꯦꯟꯠꯀꯤ ꯁꯦꯁꯟ ꯑꯍꯨꯝꯂꯛ ꯐꯝꯒꯗꯕꯅꯤ ꯍꯥꯏꯕ ꯋꯥꯐꯝ ꯌꯥꯎꯗꯦ ꯍꯥꯏꯅ ꯃꯅꯤꯄꯨꯔ ꯂꯩꯉꯥꯛꯀꯤ ꯂꯣ ꯃꯤꯅꯤꯁꯇꯔ Th ꯕꯁꯟꯇꯀꯨꯃꯥꯔꯅ ꯐꯣꯡꯗꯣꯛꯈꯤꯕ ꯑꯗꯨ ꯆꯨꯝꯃꯤ꯫ ꯑꯗꯨꯃꯛꯄꯨ ꯆꯍꯤ ꯑꯃꯗ ꯄꯥꯔꯂꯤꯌꯥꯃꯦꯟꯠꯀꯤ ꯁꯦꯁꯟ ꯑꯍꯨꯝꯂꯛ ꯐꯝꯂꯒ ꯂꯥꯛꯂꯤ꯫ ꯍꯟꯗꯛꯇꯁꯨ ꯄꯥꯔꯂꯤꯌꯥꯃꯦꯟꯠꯀꯤ ꯑꯍꯨꯝꯁꯨꯕ ꯋꯤꯟꯇꯔ ꯁꯦꯁꯟ ꯂꯣꯏꯈꯤꯕꯗ ꯉꯥꯏꯔꯤ꯫ ꯀꯣꯟꯁꯇꯤꯇ꯭ꯌꯨꯁꯟꯒꯤ ꯑꯥꯔꯇꯤꯀꯜ 208ꯀꯤ ꯃꯈꯥꯗ ꯂꯩꯕꯥꯛ ꯑꯁꯤꯒꯤ ꯁ꯭ꯇꯦꯠ ꯑꯦꯁꯦꯝꯕ꯭ꯂꯤꯁꯤꯡ ꯅꯤꯡꯊꯤꯅ ꯆꯂꯥꯏꯅꯕ ꯔꯨꯜ ꯑꯃꯃꯝ ꯁꯦꯝꯒꯗꯕꯅꯤ ꯍꯥꯏꯕ ꯋꯥꯐꯝ ꯌꯥꯎꯔꯤ꯫ ꯁ꯭ꯇꯦꯠꯁꯤꯡꯅ ꯁꯦꯝꯂꯤꯕ ꯔꯨꯜ ꯑꯗꯨꯗ ꯆꯍꯤ ꯑꯃꯗ ꯑꯦꯁꯦꯝꯕ꯭ꯂꯤ ꯁꯦꯁꯟ ꯑꯍꯨꯝꯂꯛ ꯐꯝꯒꯗꯕꯅꯤ ꯍꯥꯏꯕꯁꯤ ꯌꯥꯎꯗꯕꯁꯨ ꯂꯩ꯫ ꯃꯁꯤ ꯑꯣꯏꯗꯨꯅꯁꯨ ꯑꯌꯥꯝꯕ ꯁ꯭ꯇꯦꯠꯁꯤꯡꯅ ꯆꯍꯤ ꯑꯃꯗ ꯑꯦꯁꯦꯝꯕ꯭ꯂꯤ ꯁꯦꯁꯟ ꯑꯍꯨꯝꯂꯛ ꯐꯝꯅꯩ꯫ ꯍꯧꯖꯤꯛ ꯂꯥꯛꯂꯤꯕ ꯋꯥꯐꯝ ꯑꯁꯤꯗ ꯍꯥꯏꯅꯤꯡꯕꯗꯤ, ꯁ꯭ꯇꯦꯠ ꯑꯦꯁꯦꯝꯕ꯭ꯂꯤ ꯈꯨꯗꯤꯡꯃꯛꯀꯤ ꯍꯧꯔꯛꯐꯝ ꯑꯁꯤ ꯏꯟꯗꯤꯌꯟ ꯄꯥꯔꯂꯤꯌꯥꯃꯦꯟꯠꯅꯤ꯫ ꯄꯥꯔꯂꯤꯌꯥꯃꯦꯟꯇꯔꯤꯒꯤ ꯄ꯭ꯔꯦꯛꯇꯤꯁꯇ ꯀꯣꯟꯁꯇꯤꯇ꯭ꯌꯨꯁꯟ ꯈꯛꯇꯃꯛ ꯌꯦꯡꯕ ꯌꯥꯗꯦ꯫ ꯄꯥꯔꯂꯤꯌꯥꯃꯦꯟꯇꯔꯤ ꯄ꯭ꯔꯦꯛꯇꯤꯁ ꯑꯁꯤ constitution, tradition, culture, convention, custom ꯑꯃꯗꯤ ꯁ꯭ꯄꯤꯀꯔꯒꯤ ꯗꯤꯔꯦꯛꯁꯟꯅ ꯄꯨꯔꯤꯕꯅꯤ꯫ ꯏꯟꯗꯤꯌꯟ ꯄꯥꯔꯂꯤꯌꯥꯃꯦꯟꯠꯇ ꯄ꯭ꯔꯣꯁꯤꯗꯨꯔꯦꯜ ꯂꯣ ꯑꯁꯤ ꯇ꯭ꯔꯦꯗꯤꯁꯟ ꯑꯣꯏꯅ ꯂꯩꯈ꯭ꯔꯕꯅꯤ꯫ ꯋꯥꯐꯝ ꯑꯁꯤ ꯑꯇꯩ ꯁ꯭ꯇꯦꯠ ꯑꯦꯁꯦꯝꯕ꯭ꯂꯤꯁꯤꯡꯒꯤ ꯑꯣꯏꯅꯁꯨ ꯆꯞ ꯃꯥꯟꯅꯅ ꯂꯩ꯫ ꯄꯥꯔꯂꯤꯌꯥꯃꯦꯟꯠꯀꯤ ꯔꯨꯜ ꯑꯣꯐ ꯄ꯭ꯔꯣꯁꯤꯗ꯭ꯌꯨꯔꯗ ꯆꯍꯤ ꯑꯃꯗ ꯁꯦꯁꯟ ꯑꯍꯨꯝꯂꯛ ꯐꯝꯒꯗꯕꯅꯤ ꯍꯥꯏꯕ ꯋꯥꯐꯝ ꯌꯥꯎꯗ꯭ꯔꯕꯁꯨ, ꯆꯍꯤ ꯑꯃꯗ ꯄꯥꯔꯂꯤꯌꯥꯃꯦꯟꯠꯀꯤ ꯁꯦꯁꯟ ꯑꯍꯨꯝꯂꯛ ꯐꯝꯂꯤꯕ ꯑꯁꯤ ꯄꯥꯔꯂꯤꯌꯥꯃꯦꯟꯠꯀꯤ ꯀꯟꯚꯦꯟꯁꯟ ꯑꯃꯁꯨꯡ ꯇ꯭ꯔꯦꯗꯤꯁꯟꯒꯤ ꯃꯈꯥꯗ ꯄꯥꯡꯊꯣꯛꯄꯅꯤ꯫ ꯑꯁꯤꯒꯨꯝꯕ ꯃꯇꯥꯡꯁꯤꯡ ꯑꯁꯤ ꯃꯅꯤꯄꯨꯔ ꯂꯩꯉꯥꯛꯀꯤ ꯂꯣ ꯃꯤꯅꯤꯁꯇꯔꯅ ꯄꯥꯔꯂꯤꯌꯥꯃꯦꯟꯇꯔꯤ ꯄ꯭ꯔꯦꯛꯇꯤꯁ ꯑꯃꯁꯨꯡ ꯄ꯭ꯔꯣꯁꯤꯗ꯭ꯌꯨꯔ ꯅꯩꯅꯕ ꯃꯊꯧ ꯇꯥꯏ꯫ ꯃꯅꯤꯄꯨꯔ ꯁ꯭ꯇꯦꯠ ꯑꯦꯁꯦꯝꯕ꯭ꯂꯤꯒꯤ ꯔꯨꯜ 17 ꯀ꯭ꯂꯣꯖ A ꯑꯁꯤ ꯀꯣꯟꯁꯇꯤꯇ꯭ꯌꯨꯁꯟꯒꯤ ꯑꯥꯔꯇꯤꯀꯜ 208ꯀꯤ ꯃꯈꯥꯗ ꯁꯦꯝꯈꯤꯕꯅꯤ꯫ ꯍꯥꯏꯔꯤꯕ ꯔꯨꯜ ꯑꯁꯤꯗ ꯆꯍꯤ ꯑꯃꯗ ꯕꯖꯦꯠ, ꯑꯣꯇꯝ ꯑꯃꯁꯨꯡ ꯋꯤꯟꯇꯔ ꯁꯦꯁꯟ ꯍꯥꯏꯗꯅ ꯁꯦꯁꯟ ꯑꯍꯨꯝꯂꯛ ꯐꯝꯒꯗꯕꯅꯤ ꯍꯥꯏꯕꯁꯤ ꯃꯌꯦꯛ ꯁꯦꯡꯅ ꯌꯥꯎꯔꯤ꯫ ꯃꯗꯨꯁꯨ ꯁꯤꯇꯤꯡ 50ꯗꯒꯤ ꯇꯥꯗꯅ ꯐꯝꯒꯗꯕꯅꯤ ꯍꯥꯏꯕ ꯋꯥꯐꯝ ꯌꯥꯎꯔꯤꯕꯅꯤ꯫ ꯁꯤꯇꯤꯡ 50ꯗꯒꯤ ꯇꯥꯗꯅ ꯐꯝꯒꯗꯕꯅꯤ ꯍꯥꯏꯕꯁꯤ All India Presiding Officer Conferenceꯅ ꯂꯦꯞꯄꯅꯤ꯫ ꯂꯣ ꯃꯤꯅꯤꯁꯇꯔ Th ꯕꯁꯟꯇꯀꯨꯃꯥꯔꯅ rule 17 close A ꯑꯁꯤ ꯂꯥꯜꯂꯦ ꯍꯥꯏꯔꯒꯗꯤ ꯀꯔꯤꯒꯤꯗꯃꯛ ꯑꯦꯃꯦꯟ ꯇꯧꯗ꯭ꯔꯤꯕꯅꯣ? ꯔꯨꯜ ꯑꯁꯤ ꯑꯦꯃꯦꯟ ꯇꯧꯔꯔꯣꯏ ꯍꯥꯏꯔꯒꯅ ꯔꯨꯜ ꯑꯁꯤ ꯆꯠꯅꯕ ꯇꯥꯕꯅꯤ ꯍꯥꯏꯅ ꯃꯍꯥꯛꯅ ꯃꯈꯥ ꯇꯥꯈꯤ꯫ ꯄꯥꯎꯒꯤ ꯃꯤꯐꯝ ꯑꯗꯨꯗ ꯑꯣꯀ꯭ꯔꯝ ꯖꯣꯏꯅ ꯃꯈꯥ ꯇꯥꯅ ꯍꯥꯏ, ꯄ꯭ꯔꯣꯁꯤꯗꯨꯔꯦꯜ ꯂꯣꯒꯤ ꯃꯇꯨꯡ ꯏꯟꯅ ꯁ꯭ꯇꯦꯠ ꯑꯦꯁꯦꯝꯕ꯭ꯂꯤ ꯁꯦꯁꯟ ꯑꯁꯤ ꯑꯅꯤꯔꯛ ꯐꯝꯕꯗ ꯑꯀꯥꯏꯕ ꯂꯩꯇꯦ꯫ ꯑꯃꯔꯣꯝꯗ ꯈꯟꯅꯅꯕ ꯕꯤꯖꯤꯅꯦꯁ ꯑꯃꯠꯇ ꯂꯩꯇꯦ, ꯑꯗꯨꯅ ꯑꯦꯁꯦꯝꯕ꯭ꯂꯤ ꯐꯝꯂꯔꯣꯏ ꯍꯥꯏꯕꯁꯨ ꯑꯗꯨꯃꯛ ꯌꯥꯏ꯫ ꯑꯗꯨꯕꯨ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗꯤ ꯍꯤꯔꯝ ꯈꯨꯗꯤꯡꯃꯛꯇ ꯏꯁꯨ ꯉꯥꯛꯇꯅꯤ꯫ ꯂꯩꯔꯤꯕ ꯏꯁꯨꯁꯤꯡ ꯑꯁꯤ ꯅꯥꯊꯩꯔꯒ ꯂꯥꯏꯒꯤ ꯁꯣꯏꯗꯅꯕ ꯆꯍꯤ ꯑꯃꯗ ꯐꯝꯐꯝ ꯊꯣꯛꯄ ꯑꯦꯁꯦꯝꯕ꯭ꯂꯤ ꯁꯦꯁꯟ ꯑꯅꯤꯔꯛ ꯐꯝꯈ꯭ꯔꯦ, ꯑꯗꯨꯅ ꯀꯣꯟꯁꯇꯤꯇ꯭ꯌꯨꯁꯟ ꯚꯥꯏꯑꯣꯂꯦꯠ ꯇꯧꯗ꯭ꯔꯦ ꯍꯥꯏꯅ ꯂꯩꯊꯣꯛꯂꯕꯗꯤ ꯑꯦꯁꯦꯝꯕ꯭ꯂꯤ ꯑꯃ ꯂꯩꯕꯒꯤ ꯀꯔꯤ ꯀꯥꯟꯅꯔꯤꯕꯒꯦ? ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯁ꯭ꯇꯦꯠ ꯑꯦꯁꯦꯝꯕ꯭ꯂꯤ ꯑꯃꯗꯤ ꯂꯦꯖꯤꯁꯂꯦꯆꯔ ꯈꯨꯗꯤꯡꯃꯛ ꯃꯄꯨꯡ ꯐꯥꯅ ꯃꯊꯧ ꯇꯧꯍꯟꯒꯗꯕꯅꯤ꯫ ꯄꯥꯜꯂꯤꯕ ꯂꯩꯉꯥꯛ ꯑꯁꯤ ꯁ꯭ꯇꯦꯠ ꯑꯦꯁꯦꯝꯕ꯭ꯂꯤꯒꯤ ꯃꯊꯛꯇ ꯂꯩꯕ ꯅꯠꯇꯦ꯫ ꯑꯦꯁꯦꯝꯕ꯭ꯂꯤ ꯃꯊꯧ ꯇꯧꯍꯟꯗꯅ ꯊꯝꯂꯤꯕ ꯑꯁꯤꯒꯤ ꯇꯦꯛꯆꯥꯛ ꯄꯨꯝꯅꯃꯛ ꯂꯩꯉꯥꯛꯅ ꯄꯨꯒꯗꯕꯅꯤ꯫ ꯀꯣꯟꯁꯇꯤꯇ꯭ꯌꯨꯁꯟ ꯉꯥꯛꯅ ꯆꯠꯀꯦ ꯍꯥꯏꯔꯕꯗꯤ ꯀꯣꯟꯁꯇꯤꯇ꯭ꯌꯨꯁꯟ ꯁꯦꯝꯂꯝꯂꯤꯕ ꯃꯤꯑꯣꯏꯁꯤꯡ ꯑꯗꯨꯒꯤ ꯋꯥꯈꯜ ꯑꯃꯁꯨꯡ ꯃꯤꯠꯌꯦꯡ ꯈꯪꯅꯕ ꯍꯣꯠꯅꯒꯗꯕꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯑꯦꯁꯦꯝꯕ꯭ꯂꯤ ꯁꯦꯁꯟ ꯀꯧꯗꯕ ꯍꯥꯏꯕꯁꯤ ꯀꯣꯟꯁꯇꯤꯇ꯭ꯌꯨꯁꯟ ꯚꯥꯏꯑꯣꯂꯦꯠ ꯇꯧꯕꯒ ꯄꯥꯡꯈꯛꯅꯤ ꯍꯥꯏꯅꯁꯨ ꯑꯣꯀ꯭ꯔꯝ ꯖꯣꯏꯅ ꯃꯈꯥ ꯇꯥꯅ ꯂꯩꯉꯥꯛꯇ ꯃꯔꯥꯜ ꯁꯤꯈꯤ꯫ ꯏꯁꯨ ꯉꯥꯛꯇꯪ ꯄꯤꯛ ꯊꯟꯅ ꯏꯁꯨꯃꯛꯇ ꯉꯥꯏꯔꯕꯁꯤꯗꯩꯗ ꯑꯦꯁꯦꯝꯕ꯭ꯂꯤꯁꯦ ꯑꯅꯤꯔꯛꯇꯪ ꯀꯧꯔꯒ ꯁꯪꯕꯤꯙꯥꯟ ꯊꯨꯒꯥꯏꯗꯦ ꯍꯥꯏꯔꯒꯗꯤ ꯑꯦꯁꯦꯝꯕ꯭ꯂꯤꯁꯤ ꯀꯩꯗꯧꯅꯕ ꯂꯩꯗꯣꯏꯅꯣ? ꯑꯩꯈꯣꯏꯒꯤ ꯃꯅꯤꯄꯨꯔꯅ ꯍꯧꯖꯤꯛ ꯃꯩ ꯆꯥꯛ ꯂꯩꯔꯀꯥꯟꯗ ꯑꯩꯈꯣꯏꯒꯤ MLAꯕꯨ ꯊꯕꯛ ꯑꯩꯈꯣꯏꯒꯤ ꯑꯦꯁꯦꯝꯕ꯭ꯂꯤꯗ ꯐꯪꯁꯟ ꯇꯧꯍꯟꯗ꯭ꯔꯤꯕ is not the responsibility of this government. ꯒꯚꯔꯟꯃꯦꯟꯠꯁꯤꯒꯤ responsibility ꯅꯠꯇ꯭ꯔꯣ? ꯑꯗꯣ ꯂꯣ ꯃꯤꯅꯤꯁꯇꯔ ꯃꯗꯨ ꯈꯪꯗ꯭ꯔ ꯃꯥꯜꯂꯦꯅ ꯈꯜꯂꯤꯅꯦ꯫ ꯑꯅꯤꯈꯛ ꯐꯝꯃꯒ ꯌꯥꯏ ꯀꯥꯏꯁꯦ, ꯑꯅꯤ ꯐꯝꯃ ꯌꯥꯏ ꯍꯥꯏꯁꯦ ꯀꯅꯥꯅ ꯍꯥꯏꯔꯤꯅꯣ? Who says it? Who is the authority? I am telling it. ꯁꯪꯕꯤꯙꯥꯟꯅ ꯑꯩꯈꯣꯏꯒꯤ ꯀꯔꯤ ꯑꯅꯤꯔꯛꯇꯪ ꯍꯥꯏꯕꯅꯤ꯫ ꯑꯗꯨ ꯑꯅꯤꯔꯛꯇꯨ ꯊꯥ 6 6 ꯂꯩꯔꯒ ꯑꯃꯨꯛ ꯀꯧꯔꯗꯤ ꯂꯥꯏꯒꯤ ꯁꯣꯏꯗꯅꯕ ꯑꯦꯁꯦꯝꯕ꯭ꯂꯤꯗꯤ ꯂꯩꯕ ꯌꯥꯏ ꯑꯗꯨꯅꯦꯕ꯫ ꯑꯗꯨꯗꯤ ꯂꯥꯏꯒꯤ ꯁꯣꯏꯗꯕ ꯌꯥꯏꯑꯕ꯫ It is procedural law. ꯑꯗꯨ ꯄ꯭ꯔꯣꯁꯤꯗꯨꯔꯦꯜ ꯂꯣ ꯚꯥꯏꯑꯣꯂꯦꯠ ꯇꯧꯕ ꯍꯥꯏꯁꯦ ꯃꯁꯦ ꯀꯟꯚꯦꯟꯁꯟ, ꯄ꯭ꯔꯦꯛꯇꯤꯁ, ꯇ꯭ꯔꯦꯗꯤꯁꯟ, ꯀꯜꯆꯔ ꯃꯌꯥꯝꯅ ꯄꯨꯟꯗꯨꯅ ꯂꯩꯕ, ꯁꯧꯒꯠꯂꯒ ꯂꯩꯕ ꯑꯗꯨꯒꯨꯝꯕ ꯄ꯭ꯔꯣꯁꯤꯗꯨꯔꯦꯜ ꯂꯣ ꯑꯃ ꯊꯨꯒꯥꯏꯕ ꯍꯥꯏꯁꯦ ꯑꯔꯥꯏꯕ ꯅꯠꯇꯦꯕ꯫ No rule of summoning three session in a year ꯍꯥꯏꯁꯦ, we have the rule. Mr. Basanta, we have the rule. This is the rule. You have no authority at all to say it.